ꯅꯨꯡꯁꯤꯅꯕ ꯍꯩꯔꯨꯅꯨ ꯏꯇꯥ꯫ ꯀꯥꯏꯅꯊꯣꯛꯂꯣ, ꯅꯪꯒꯤ ꯅꯨꯄꯥꯗꯣ ꯑꯩ ꯀꯣꯏꯔꯒꯦ꯫ ꯇꯥꯃꯣ, ꯑꯩꯈꯣꯏꯕꯥꯅꯤꯅ ꯂꯩꯔꯛꯏꯁꯦ ꯀꯨꯏꯗꯤ ꯀꯨꯏꯔꯦꯀꯣ꯫ ꯏꯕꯥꯅꯤꯒꯤ ꯃꯔꯤꯁꯦ ꯉꯁꯤꯒ ꯆꯞ ꯆꯥꯅ ꯆꯍꯤ 10 ꯐꯥꯔꯕꯅꯦ ꯇꯥꯃꯣ꯫ ꯑꯗꯨꯕꯨ ꯑꯩꯒꯤ ꯋꯥꯈꯜꯗꯗꯤ ꯉꯔꯥꯡꯇ ꯍꯧꯔꯛꯄꯗꯧꯅ ꯏꯕꯥꯅꯤꯒꯤ ꯅꯨꯡꯁꯤꯕꯁꯦ ꯑꯅꯧꯕ, ꯑꯅꯧꯕ, ꯑꯅꯧꯕ ꯃꯍꯥꯎ ꯉꯥꯛꯇ ꯐꯪꯅ ꯂꯩꯔꯤ ꯇꯥꯃꯣ꯫ ꯀꯔꯤꯒꯤꯅꯣ ꯁꯤꯕꯨ ꯇꯥꯃꯣ? ꯇꯥꯃꯣꯗꯁꯨ ꯐꯥꯎꯕꯤꯕ꯭ꯔꯣ? ꯃꯍꯥꯎꯒꯤ ꯋꯥꯗꯤ ꯅꯨꯡꯇꯤ ꯅꯨꯃꯤꯠ ꯈꯨꯗꯤꯡꯒꯤ ꯑꯅꯧ ꯑꯅꯧꯕ ꯃꯍꯥꯎ ꯑꯇꯩꯁꯨ ꯐꯪꯂꯛꯈꯤꯒꯅꯤ꯫ ꯂꯩꯔꯤ ꯃꯍꯥꯎ ꯑꯇꯩꯁꯨ ꯐꯪꯒꯗꯧꯕ꯫ ꯑꯗꯣ ꯑꯩ ꯅꯪꯕꯨ ꯅꯨꯡꯁꯤꯕꯗꯤ ꯄꯨꯟꯁꯤ ꯆꯨꯞꯄꯒꯤ ꯑꯟꯂꯤꯃꯤꯇꯦꯗ ꯑꯣꯏꯔꯒꯅꯤ꯫ Unconsciousness, oh my God, unconditional, unconditional shampoo. ꯇꯥꯃꯣꯅ ꯍꯥꯏꯔꯤꯁꯤꯡ ꯂꯣꯏꯅ ꯐꯖꯩꯌꯦ꯫ ꯈꯪꯗ꯭ꯔꯦꯗ ꯇꯥꯃꯣ, ꯑꯩꯗꯤ ꯂꯩꯔꯛ ꯈꯨꯜꯂꯛꯇ ꯆꯥꯎꯔꯛꯄꯅꯤꯅ, ꯇꯥꯃꯣꯗꯤ ꯃꯄꯥꯟꯗ ꯆꯥꯎꯔꯛꯄꯅꯤꯅ ꯏꯪꯂꯤꯁꯀꯁꯦ ꯌꯥꯝꯅ ꯍꯩ꯫ ꯑꯗꯣ ꯑꯩꯗꯤ ꯑꯪꯒ꯭ꯔꯦꯖꯤꯒꯁꯦ ꯌꯥꯝꯅ ꯍꯩꯖꯗꯕ ꯇꯥꯃꯣ꯫ ꯑꯗꯨꯅ ꯍꯥꯏꯔꯤꯕ ꯄꯨꯝꯅꯃꯛ ꯐꯖꯕꯅ ꯇꯥꯃꯣ, ꯒ꯭ꯌꯥꯟ ꯇꯥꯗ꯭ꯔꯁꯨ꯫ ꯑꯗꯣ ꯅꯪꯅ ꯑꯗꯨꯃꯥꯏꯅ ꯇꯧꯅ ꯂꯩꯔꯗꯤ ꯀꯗꯥꯏ ꯌꯥꯔꯨꯅꯤ? ꯃꯄꯥꯟꯗꯁꯨ ꯀꯣꯏꯗꯣꯔꯤꯃꯤꯗꯅ꯫ ꯑꯩꯅ ꯉꯔꯥꯡ ꯍꯥꯏꯗꯨꯗꯤ ꯅꯉꯣꯟꯗ ABC ꯐꯥꯗꯣꯛꯑꯣ ꯍꯥꯏꯅ꯫ ꯅꯪ ꯐꯥꯗ꯭ꯔꯕꯣ? ꯉꯔꯥꯡ ꯂꯥꯏꯔꯤꯛ ꯇꯧꯗ꯭ꯔꯣ ꯅꯪ? ꯑꯁ, ꯅꯪ ꯑꯗꯨꯒꯅꯤ ꯑꯩꯅ ꯍꯥꯏꯕ ꯏꯪꯗꯕꯁꯤꯒꯅꯤ ꯅꯨꯡꯉꯥꯏꯇ꯭ꯔꯤꯁꯦ꯫ ꯔꯥꯏꯝꯁꯇꯨꯗꯤ ꯀꯌꯥꯝ ꯐꯥꯔꯒꯦ? A for apple, B for ball, C for chocolateꯇꯣ ꯐꯥꯔꯕꯣ? ꯑꯧ ꯇꯥꯃꯣ, D ꯐꯥꯎꯗꯤ ꯐꯥꯔꯦ꯫ ꯑꯗꯣ ꯇꯥꯃꯣ, ꯑꯩꯈꯣꯏ ꯄꯥꯕꯨꯡꯅꯗꯤ ꯍꯥꯏꯕ, C four chocolate ꯅꯠꯇꯦ, C four ꯀꯦꯠ ꯑꯣꯏꯗꯣꯏꯅꯦ ꯍꯥꯏꯅ꯫ ꯇꯥꯃꯣꯗꯤ ꯂꯥꯏꯔꯤꯛ ꯍꯩ, ꯂꯥꯏꯔꯤꯛ ꯍꯩ ꯍꯥꯏꯅ ꯈꯜꯂꯒ C four ꯀꯦꯠꯐꯥꯎ ꯈꯪꯉꯝꯗꯦꯅꯦ ꯇꯥꯃꯣꯗꯤ꯫ ꯑꯣꯏꯈꯤꯗ꯭ꯔꯦꯗ꯫ ꯀꯔꯤ? ꯅꯄꯥ ꯂꯥꯏꯔꯤꯛ ꯂꯥꯏꯁꯨ ꯍꯩꯇꯕ, ꯍꯥ? ꯄꯥꯊꯤꯈꯣꯝꯊꯤꯗꯒꯤ ꯂꯥꯛꯄꯗꯨꯅ ꯑꯩꯉꯣꯟꯗ ꯇꯥꯛꯀꯦ ꯍꯥꯏꯔꯣ? ꯑꯩꯉꯣꯟꯗ ꯆꯨꯝꯊꯣꯛꯀꯦ ꯍꯥꯏꯔꯣ? ꯑꯦ, ꯌꯥꯔꯣꯏ, ꯌꯥꯔꯣꯏ꯫ ꯌꯥꯔꯦ ꯇꯥꯃꯣ, ꯑꯩꯒꯤ ꯄꯥꯕꯨꯡꯗꯅꯦ ꯑꯗꯨꯝꯅꯅꯦ ꯔꯦꯁꯄꯦꯛ ꯌꯥꯎꯗꯕꯗꯣ ꯇꯧꯒꯅꯨ꯫ ꯑꯩ ꯊꯦꯡꯁꯨ ꯊꯦꯡꯉꯦ, ꯑꯩꯒꯤ ꯏꯃꯥꯟꯅꯕꯤ ꯑꯃ ꯑꯦꯕ꯭ꯔꯣꯗꯇꯒꯤ ꯂꯥꯛꯇꯣꯏꯅꯦ꯫ ꯑꯗꯨ ꯂꯧꯔꯨꯈꯤꯒꯦ꯫ ꯑꯗꯣ ꯇꯥꯃꯣ, ꯇꯥꯃꯣꯁꯨ ꯆꯠꯁꯤꯔꯣ? ꯑꯩꯒꯤ ꯊꯋꯥꯏ ꯑꯣꯏꯕꯤ, ꯅꯪꯅ ꯍꯥꯏꯗꯨꯗꯤ ꯅꯪꯒꯤ ꯅꯃꯥꯟꯅꯕꯤ, ꯅꯪꯒꯤ ꯅꯃꯥ, ꯅꯪꯒꯤ ꯅꯅꯦ ꯃꯌꯥꯝ ꯄꯨꯝꯅꯃꯛ, ꯍꯥꯏꯕꯗꯤ ꯅꯨꯄꯤꯗꯒꯤ ꯈꯔ ꯂꯥꯞꯅ ꯂꯩꯌꯨ ꯍꯥꯏꯗꯨꯅ ꯅꯪꯅ ꯐꯥꯔꯁ ꯗꯦꯗ ꯅꯪꯅ ꯍꯥꯏꯈꯤꯕ ꯋꯥꯍꯩꯗꯣ ꯉꯁꯤ ꯐꯥꯎꯕ ꯑꯩꯅ ꯉꯥꯛꯅ ꯆꯠꯂꯤ꯫ ꯑꯗꯨꯅ ꯑꯩ ꯂꯥꯞꯅ ꯂꯩꯒꯦꯅ ꯈꯜꯂꯤ꯫ ꯀꯩꯒꯤꯅꯣ ꯍꯥꯏꯗꯤ ꯂꯣꯏꯅ ꯑꯃꯣꯝꯕꯤ ꯉꯥꯛꯇꯅꯤ, ꯂꯥꯕꯗꯤ ꯅꯠꯇꯦꯗꯅ꯫ That's ꯋꯥꯏ ꯑꯩ ꯌꯥꯝꯅ ꯅꯨꯄꯤꯁꯤꯡꯗꯒꯤ ꯂꯥꯞꯅ ꯂꯩꯕ ꯄꯥꯝꯃꯤ꯫ ꯑꯗꯨꯅ ꯅꯨꯄꯤꯗꯣ ꯌꯦꯡꯕ ꯄꯥꯝꯗꯦ, ꯅꯪ ꯅꯃꯥꯟꯅꯕꯤ ꯑꯣꯏꯕ ꯇꯥꯔꯒꯁꯨꯀꯣ꯫ ꯐꯔꯦ, ꯐꯔꯦ, ꯂꯧꯔꯨꯔꯣ ꯅꯪ ꯅꯇꯣꯝꯇ ꯆꯠꯂꯒ꯫ ꯑꯩꯗꯤ ꯂꯥꯛꯆꯔꯔꯣꯏꯒꯦ꯫ ꯍꯩꯃꯥ, ꯑꯁꯤꯅꯤꯗꯅ ꯑꯩꯒꯤ ꯇꯥꯃꯣ꯫ ꯅꯪꯁꯤꯗꯤ ꯐꯖꯅ ꯂꯣꯌꯦꯜ ꯑꯣꯏꯌꯦ ꯇꯥꯃꯣ꯫ ꯇꯥꯃꯣ ꯂꯣꯌꯦꯜ꯫ ꯅꯃꯥ ꯅꯄꯥꯅꯁꯨ ꯌꯥꯝ ꯐꯖꯅ ꯇꯥꯃꯣꯒꯤ ꯃꯤꯡꯁꯦ ꯈꯟꯅ ꯍꯦ ꯊꯝꯃꯝꯃꯦꯍꯦ꯫ ꯑꯩꯒꯤ ꯇꯥꯃꯣ ꯂꯣꯌꯦꯜ, ꯂꯣꯌꯦꯜ ꯉꯥꯟꯕ꯫ ꯏꯇꯥꯃꯥꯏꯖ ꯀꯥꯏꯗꯔꯛꯂꯕ, ꯅꯪꯗꯤ ꯑꯩꯒꯤ ꯅꯥꯛꯇ ꯂꯥꯛꯂꯕ꯫ ꯀꯔꯤ? ꯁꯤꯗ ꯇꯥꯅꯤꯡꯗꯗꯅꯅꯦ ꯑꯩꯅ ꯅꯪꯒꯤ ꯅꯅꯥꯛ ꯂꯥꯛꯈꯤꯁꯦ꯫ ꯅꯪ ꯀꯗꯥꯏꯗꯒꯤ ꯃꯥꯟꯖꯅꯣ? ꯍꯥ? ꯅꯨꯄꯥꯒ ꯈꯔ ꯈꯔ ꯐꯪꯗꯅ ꯂꯩꯕꯒ, ꯍꯥ? ꯁꯤꯠꯇꯗꯅ ꯂꯩꯕꯒ ꯑꯩꯒꯤ ꯊꯃꯣꯏꯗ ꯑꯃꯨꯛ ꯑꯃꯨꯛ ꯇꯥꯁꯣꯟꯅ ꯊꯤꯜꯂꯛꯀꯅꯣ꯫ ꯀꯔꯤ ꯅꯨꯄꯤꯅꯣ ꯁꯤꯕꯣ? ꯍꯥꯏ, ꯏꯃꯥꯟꯅꯕꯤ, ꯏꯇꯥ, ꯀꯨꯏꯔ ꯃꯇꯨꯡꯗ ꯎꯅꯔꯕꯅꯤꯅ ꯌꯥꯝꯅꯁꯨ ꯅꯨꯡꯁꯤꯕ ꯄꯣꯛꯑꯦ, ꯌꯥꯝꯅꯁꯨ ꯅꯣꯛꯅꯤꯡꯕ ꯐꯥꯎꯋꯦ ꯅꯁꯛ ꯁꯛꯇꯥꯗꯣ꯫ ꯑꯩꯅ ꯀꯦꯔꯤꯕ, ꯂꯥꯡꯂꯤꯕ, ꯁꯦꯠꯂꯤꯕ, ꯆꯥꯔꯤꯕ ꯃꯌꯥꯝꯁꯦ, ꯐꯤꯃꯟ ꯃꯌꯥꯝꯁꯦ ꯅꯪꯉꯣꯟꯗ ꯂꯣꯏ ꯄꯤꯊꯣꯛꯑꯝꯃꯒ ꯑꯩ ꯑꯃꯨꯛ ꯍꯟꯈꯤꯗꯣꯏꯅꯦ ꯍꯥꯏꯕ꯫ ꯐꯤ ꯑꯝꯇ ꯁꯦꯠꯇꯅ꯫ ꯑꯩꯒꯤ ꯐꯥꯒꯤꯁꯦ ꯅꯣꯛꯅꯤꯡꯗꯔꯥ? ꯏꯇꯥ, ꯅꯪꯒꯤ ꯂꯥꯛꯄꯒ ꯅꯆꯤꯟ ꯅꯅꯤ ꯁꯝꯅꯗꯕꯤ, ꯈꯗꯥꯡ ꯊꯥꯗꯕꯤꯗꯣ ꯇꯧꯔꯅꯣ꯫ ꯆꯠꯁꯤ ꯂꯥꯛꯑꯣ, ꯊꯦꯡꯉꯦ꯫ ꯅꯪ ꯂꯥꯛꯄꯒꯤꯅꯦ ꯑꯩꯅꯅꯦ ꯄꯥꯔꯇꯤ ꯇꯧꯗꯣꯔꯤꯃꯦꯅ ꯉꯥꯏꯅ ꯂꯩꯔꯤꯕꯅꯦ꯫ ꯑꯗꯒꯤ ꯑꯩꯈꯣꯏꯒꯤ ꯇꯥꯃꯣ ꯑꯃꯈꯛꯀ ꯈꯪꯅꯍꯟꯒꯦ, ꯍꯥꯏꯗꯤ ꯑꯩꯒꯤ ꯑꯉꯥꯡ ꯑꯣꯏꯔꯤꯉꯩꯗꯒꯤ ꯂꯩꯔꯛꯄ ꯇꯥꯃꯣꯗꯣ꯫ ꯀꯔꯤꯅꯣ ꯍꯥꯏꯁꯤꯕꯣ? ꯍꯤꯒꯣꯟꯗ ꯆꯥꯎꯔꯛꯄꯤ ꯅꯪꯅ ꯅꯨꯄꯥ ꯐꯪꯂꯦ, ꯑꯗꯨꯒ ꯑꯩꯅ ꯃꯄꯥꯟꯗ ꯗꯦꯜꯂꯤꯗ ꯃꯨꯝꯕꯥꯏꯗ ꯆꯠꯇꯅ ꯀꯣꯏꯆꯠ ꯆꯠꯇꯅ ꯑꯊꯤꯔꯐꯥꯎꯗ ꯁ꯭ꯇ꯭ꯔꯤꯠ ꯗꯣꯒ ꯑꯣꯟꯗꯅ ꯂꯩꯔꯨꯔꯦ꯫ ꯅꯪꯅ ꯁꯤꯗ ꯂꯩꯔꯒ ꯀꯃꯥꯏꯅ ꯐꯪꯉꯤꯕ ꯅꯨꯄꯥ? ꯑꯩꯅ ꯁꯣꯝꯗ ꯅꯨꯄꯥ ꯑꯃꯐꯥꯎ ꯐꯪꯗꯗꯅ ꯑꯩꯒꯤ ꯄꯨꯟꯁꯤꯁꯦ ꯅꯨꯄꯥ ꯌꯥꯎꯗꯕ ꯄꯨꯟꯁꯤ ꯇꯥꯔꯦ꯫ ꯁꯣꯠꯇꯕꯤ ꯇꯥꯔꯦ, ꯌꯥꯝ ꯀꯪꯕ ꯇꯥꯔꯦ, ꯑꯩꯁꯦ ꯌꯥꯝꯅ ꯑꯀꯪꯕꯤ, ꯈ꯭ꯔꯪ ꯈ꯭ꯔꯪ ꯂꯥꯎꯕꯤ꯫ ꯁꯦꯝꯕꯤꯒꯦ, ꯁꯦꯝꯕꯤꯒꯦ ꯏꯇꯥ꯫ ꯅꯨꯄꯥꯒꯤꯕꯨ ꯀꯩꯅꯣ? ꯅꯨꯄꯥꯒꯤ ꯅꯨꯄꯥ ꯉꯥꯛꯇꯅꯦ ꯃꯅꯤꯄꯨꯔꯁꯤꯗꯤꯅꯦ꯫ ꯑꯩꯈꯣꯏ ꯃꯩꯇꯩ ꯉꯥꯛꯇꯅꯤꯅꯅꯦ, ꯑꯣꯞꯁꯟ ꯌꯥꯝ ꯂꯩꯕ꯫ ꯏꯇꯥꯒꯤꯗꯣ, ꯏꯇꯥ ꯐꯖꯗꯕ ꯊꯤꯕꯒꯤ ꯅꯠꯇꯕ, ꯏꯇꯥꯗꯤ ꯑꯥꯗ ꯆꯠꯂꯒ ꯃꯌꯥꯡ ꯉꯥꯛꯇ ꯐꯪꯅꯕꯅꯤꯅꯅꯦ, ꯏꯇꯥꯅ ꯐꯪꯗꯕ ꯑꯣꯏꯔꯝꯒꯅꯤ꯫ ꯑꯁꯤꯗꯗꯤꯅꯦ, ꯅꯨꯄꯥꯁꯤꯡ ꯇꯥ ꯇꯥꯅ ꯗ꯭ꯔꯒꯁ ꯈꯧꯔꯥ, ꯖꯨ ꯈꯧꯔꯥ ꯌꯥꯝ ꯂꯩꯌꯦ꯫ ꯑꯃ ꯍꯦꯛꯇ ꯁꯤꯟꯕꯤꯔ ꯂꯣꯏꯔꯦ ꯏꯇꯥꯒꯤ, ꯅꯠꯇ꯭ꯔꯥ? ꯂꯣꯌꯦꯜꯕꯨꯗꯤ ꯐꯪꯉꯔꯣꯏ, ꯀꯩꯒꯤꯅꯣ ꯍꯥꯏꯗꯤ ꯂꯣꯌꯦꯜꯗꯣ ꯑꯩꯒꯤ ꯑꯣꯏ꯫ ꯇꯥ, ꯑꯩꯅ ꯄꯥꯝꯂꯤꯕꯗꯨꯁꯨ ꯑꯗꯨꯅꯤꯅꯦ꯫ ꯑꯩꯗꯤꯅꯦ ꯒ꯭ꯌꯥꯟ ꯇꯥꯕꯒꯁꯦ ꯀꯌꯥ ꯄꯥꯝꯗꯦ꯫ ꯀꯩꯒꯤꯅꯣ ꯍꯥꯏꯗꯤ ꯃꯣꯏꯁꯦꯅꯦ ꯑꯩꯈꯣꯏꯒꯤ ꯌꯥꯝꯅ ꯉꯝꯖꯗꯕꯗꯣ ꯃꯥꯜꯂꯦ ꯍꯥꯏꯕꯀꯣ꯫ ꯑꯂꯨ ꯃꯥꯟꯕꯩ ꯋꯥꯅꯤ꯫ ꯑꯗꯨꯒ ꯑꯩꯅ ꯄꯥꯝꯃꯤꯁꯦ ꯌꯥꯝ ꯁꯥꯒꯠꯅꯕꯗꯣ, ꯍꯥꯏꯕꯗꯤ ꯌꯥꯝꯅ ꯁꯥꯒꯠꯅꯕ ꯉꯥꯎꯁꯤꯟꯅꯕꯗꯣ, ꯑꯗꯨꯅꯤꯅꯦ ꯏꯇꯥ ꯑꯩꯅ ꯄꯥꯝꯃꯤꯕꯁꯦ꯫ ꯇꯥꯕ꯭ꯔꯥ ꯏꯇꯥ? ꯌꯥꯝ ꯁꯥꯒꯠꯅꯕꯗꯣ ꯑꯩꯅ ꯄꯥꯝꯕ꯫ ꯏꯇꯥ, ꯑꯩꯅꯦ ꯍꯧꯖꯤꯛꯇꯤ ꯈꯪꯉꯕ ꯌꯥꯝꯅ ꯋꯥꯔꯦ ꯍꯥꯏꯇꯥꯔꯦ꯫ ꯀꯩꯒꯤꯅꯣ ꯍꯥꯏꯕꯗꯤ ꯑꯩ ꯐ꯭ꯂꯥꯏꯠꯇ ꯂꯥꯛꯄꯗ ꯌꯥꯝꯅ ꯆꯣꯛꯊꯩ ꯍꯥꯏꯕꯀꯣ꯫ ꯑꯗꯨꯅ ꯑꯩꯅ ꯂꯥꯛꯅꯤꯡꯉꯤꯕꯁꯤꯗꯤꯅꯦ ꯁꯟꯒꯥꯔꯤ, ꯁꯟꯒꯥꯔꯤꯗ ꯂꯥꯛꯅꯤꯡꯕ꯫ ꯏꯇꯥ, ꯍꯧꯖꯤꯛꯀꯥꯟ ꯁꯟꯒꯥꯔꯤ ꯍꯥꯏꯗꯤꯅꯣ? ꯁꯟꯒꯥꯔꯤ ꯐꯪꯒꯗꯕ ꯑꯣꯏꯔꯗꯤ ꯑꯁꯤꯗ ꯀꯃꯥꯏꯅ ꯂꯩꯗꯣꯏꯅꯣ? ꯁꯟꯒꯥꯔꯤꯗꯤ ꯍꯥꯟꯅ ꯖꯃꯥꯅꯥꯗ ꯂꯩꯔꯝꯕꯅꯤ, ꯍꯧꯖꯤꯛꯇꯤ ꯂꯩꯇꯦ ꯏꯇꯥ꯫ ꯀꯔꯤꯅꯣ ꯖꯃꯥꯅꯥ ꯀꯥꯏꯅ ꯇꯧꯔꯤꯁꯤꯅꯣ? ꯑꯦ, ꯃꯅꯤꯄꯨꯔꯗ ꯍꯤꯟꯗꯤ ꯂꯣꯜꯂꯛꯀꯅꯣ꯫ ꯈꯪꯉꯤꯗ꯭ꯔꯥ? ꯃꯅꯤꯄꯨꯔꯗ ꯂꯥꯛꯑꯗꯤ ꯃꯅꯤꯄꯨꯔꯒꯤ ꯃꯩꯇꯩꯂꯣꯟ ꯉꯥꯡꯒꯗꯧꯕ, ꯃꯅꯤꯄꯨꯔꯤ ꯉꯥꯡꯒꯗꯧꯕ꯫ ꯍꯤꯟꯗꯤ ꯕꯦꯟ ꯇꯧꯔꯀꯥꯟꯁꯤꯗ꯫ ꯏꯇꯥ, ꯍꯧꯖꯤꯛ ꯃꯅꯤꯄꯨꯔꯗ ꯍꯤꯟꯗꯤ ꯕꯦꯟ ꯇꯧꯗ꯭ꯔꯦ, ꯍꯧꯖꯤꯛ ꯊꯤꯡꯗ꯭ꯔꯦ꯫ ꯍꯧꯖꯤꯛ ꯌꯦꯡꯉꯨꯗꯅ, ꯏꯟꯁꯇꯥꯒ꯭ꯔꯥꯝꯗ ꯍꯦꯛ ꯆꯪꯕꯒ ꯃꯣꯏꯅ ꯄꯣꯠꯂꯣꯏꯒꯤ ꯑꯦꯗꯚꯔꯇꯥꯏꯁ ꯇꯧꯕ ꯃꯇꯝꯗꯨꯒ "साथ कंगन लेके आना, थोड़ी चूड़ी लेके", ꯁꯣꯔꯤ, ꯆꯨꯔꯤ ꯍꯥꯏꯕ꯭ꯔꯥ ꯀꯩꯅꯣ ꯈꯪꯖꯗ꯭ꯔꯦꯗ ꯑꯩꯗꯤ, ꯂꯋꯥꯏꯗ ꯆꯥꯎꯔꯛꯄꯅꯤꯅꯅꯦ꯫ ꯑꯗꯨꯃꯥꯏꯅ ꯏꯁꯩ ꯍꯥꯞꯄ ꯍꯥꯞꯄꯒ ꯍꯤꯟꯗꯤ ꯏꯁꯩ ꯄꯨꯝꯅꯃꯛ ꯍꯥꯞꯆꯤꯜꯂꯒ ꯇꯧꯔꯕꯅꯦ꯫ ꯍꯧꯖꯤꯛ ꯍꯤꯟꯗꯤ ꯂꯣꯏꯅ ꯆꯪꯂꯛꯂꯕꯅꯦ ꯏꯇꯥ꯫ ꯍꯧꯖꯤꯛ ꯑꯩꯈꯣꯏ ꯏꯟꯗꯤꯌꯥꯗ ꯂꯩꯔꯤꯕꯅꯤꯅ ꯍꯤꯟꯗꯤ ꯃꯌꯥꯝ ꯃꯩꯇꯩ ꯂꯣꯏꯅ ꯄꯨꯜꯂꯕꯅꯤ ꯏꯇꯥ꯫ ꯍꯧꯖꯤꯛ ꯗꯤꯁꯀ꯭ꯔꯤꯃꯤꯅꯦꯁꯟ ꯑꯃꯠꯇ ꯂꯩꯇ꯭ꯔꯕꯅꯤ ꯏꯇꯥ꯫ ꯑꯩ ꯂꯥꯏꯔꯤꯛ ꯍꯩꯇꯕꯅꯤꯅꯅꯦ ꯀꯔꯤꯝ ꯈꯪꯖꯗꯦ꯫ ꯍꯩꯃꯥ, ꯊꯤꯡꯗ꯭ꯔꯕꯅꯤ? साथ कंगन लेके आना, चूड़ी लेके आना ꯂꯣꯏꯅ ꯂꯥꯛꯑꯕꯁꯤꯗ꯫ ꯑꯗꯨꯗꯤ ꯗꯣꯂꯥꯔꯦ ꯗꯣꯂꯥꯔꯦꯁꯨ ꯌꯥꯔꯅꯤ꯫ ꯑꯗꯨꯒꯩꯗꯤ ꯑꯁꯤꯗꯤ ꯅꯥꯀꯜ ꯌꯥꯔꯦ, ꯎꯝꯀꯂꯥ ꯌꯥꯎꯋꯦ ꯇꯧꯕꯁꯨ ꯌꯥꯔꯅꯤꯀꯣ ꯑꯩꯗꯤ꯫ ꯅꯦꯅꯦꯒ ꯂꯩꯇ꯭ꯔꯣ ꯌꯨꯝꯁꯤꯕꯣ? ꯑꯩꯈꯣꯏꯕꯥꯅꯤꯗ ꯀꯣꯏꯔꯥꯡ ꯂꯥꯡꯅꯔꯤꯁꯤꯕꯣ? ꯅꯦꯅꯦ, ꯅꯦꯅꯦ ꯀꯧꯔꯔꯣꯏꯒꯦ꯫ आंटी, आंटी, थोड़ा आओ यहाँ पे, मेरा चाय लेके आ जाओ। ꯏꯇꯥ, ꯀꯩꯅꯣ ꯅꯪꯅ ꯀꯧꯔꯤꯗꯣ? ꯅꯪ ꯀꯥꯎꯔꯕꯣ? ꯑꯩꯈꯣꯏ ꯃꯥ ꯂꯩꯇ꯭ꯔꯦ꯫ ꯏꯇꯥ, I'm sorry, I'm sorry. ꯕꯖꯥꯔ ꯆꯠꯈꯤꯌꯦ, ꯊꯦꯡꯉꯛꯀꯅꯤ ꯍꯜꯂꯛꯄꯗ꯫ ꯀꯩꯅꯣ? ꯑꯗꯣ ꯇꯥꯎꯅꯦ, ꯅꯪꯒꯤ ꯅꯨꯄꯥꯒꯤ ꯃꯔꯝꯗ ꯈꯔ ꯂꯤꯔꯛꯑꯣ꯫ ꯅꯪ ꯅꯨꯄꯥꯒ ꯅꯣꯡꯃꯇꯪꯗꯤ ꯎꯅꯍꯟꯕ ꯌꯥꯏꯗꯅ꯫ ꯀꯩꯅꯣ ꯅꯪꯁꯨ ꯇꯨꯃꯤꯟ ꯇꯨꯃꯤꯟꯅ ꯊꯝꯃꯤꯗꯨꯕꯣ? ꯌꯥꯔꯣꯏꯌꯦ, ꯌꯥꯔꯣꯏꯌꯦ꯫ ꯀꯩꯒꯤ ꯌꯥꯗꯣꯏꯅꯣ? ꯅꯪꯅ ꯅꯪꯒꯤ ꯅꯃꯥꯟꯅꯕꯤꯒ ꯎꯅꯧ ꯍꯥꯏꯔꯤꯁꯤꯕꯨ ꯑꯩꯉꯣꯟꯗ ꯍꯟꯖꯤꯟ ꯍꯟꯖꯤꯟ ꯇꯛꯏꯁꯤꯕꯨ ꯀꯔꯤꯒꯤꯅꯣ? ꯑꯩ ꯌꯥꯔꯣꯏ ꯍꯥꯏꯔꯦꯗꯅ꯫ ꯑꯩꯗꯤ ꯂꯣꯌꯦꯜꯅꯤ, ꯑꯩꯗꯤ ꯂꯣꯌꯦꯜꯅꯤ꯫ ꯅꯪ, ꯑꯩꯅ ꯑꯇꯣꯞꯄ ꯅꯨꯄꯤꯒ ꯅꯣꯛꯃꯤꯟꯅꯕ, ꯉꯥꯡꯃꯤꯟꯅꯕ, ꯁꯛꯃꯤꯟꯅꯕꯗꯣ ꯅꯪ ꯌꯦꯡꯕ ꯉꯝꯒꯗ꯭ꯔꯣ? ꯑꯩꯗꯤ ꯀꯌꯥ ꯄꯥꯝꯗꯦ, ꯑꯩꯗꯤ ꯀꯌꯥ ꯄꯥꯝꯗꯦ꯫ ꯇꯥꯃꯣ, ꯑꯩ ꯀꯩꯁꯨ ꯈꯜꯂꯣꯏꯌꯦ꯫ ꯑꯩ ꯏꯃꯥꯟꯅꯕꯤꯅꯤ, ꯄꯤꯛꯏꯉꯩꯗꯩ ꯇꯤꯟꯅꯔꯛꯄ, ꯁꯨꯇꯪ ꯆꯥꯎꯕꯗꯒꯤ꯫ ꯈꯪꯉꯦꯗꯅ, ꯍꯧꯖꯤꯛꯄꯨꯗꯤ ꯌꯥꯝ ꯆꯥꯎꯔꯦ, ꯃꯍꯥꯛꯅ ꯌꯥꯝ ꯆꯥꯎꯈ꯭ꯔꯦ ꯑꯩꯉꯣꯟꯗꯒꯤ꯫ ꯑꯗꯨ ꯑꯣꯏꯔꯁꯨ ꯇꯥꯃꯣ, ꯁꯛꯇꯤ ꯑꯩꯅ ꯌꯥꯝ ꯐꯖꯕꯅꯤ ꯇꯥꯃꯣ꯫ ꯑꯩ ꯏꯃꯥꯟꯅꯕꯤꯒꯤ ꯕꯤꯆꯤꯡꯗꯤ ꯇꯧꯕ ꯄꯥꯝꯗꯦꯀꯣ ꯇꯥꯃꯣ꯫ ꯑꯗꯨ ꯑꯣꯏꯔꯁꯨ ꯈꯔꯗꯤ ꯈꯠꯄꯅꯤ ꯇꯥꯃꯣ꯫ ꯑꯗꯨꯅ ꯈꯔ ꯆꯦꯛꯁꯤꯟꯕꯤꯌꯨ꯫ ꯑꯗꯨꯅ ꯀꯤꯔꯤꯕꯁꯦ꯫ ꯑꯩꯒꯤ ꯏꯔꯥꯜꯁꯨ ꯌꯥꯎꯔꯣꯏ, ꯅꯪꯒꯤ ꯅꯔꯥꯜꯁꯨ ꯌꯥꯎꯔꯣꯏ꯫ ꯃꯤꯗꯨꯅ ꯐꯠꯇꯕ ꯑꯣꯏꯔꯝꯕ ꯇꯥꯔꯒꯗꯤ, ꯍꯥ? ꯑꯩꯈꯣꯏ ꯏꯕꯥꯅꯤꯒꯤ ꯃꯔꯛꯇ ꯍꯨ ꯀꯥꯝꯁꯤꯜꯂꯛꯀꯅꯤ꯫ ꯑꯗꯨꯒꯤ ꯃꯇꯨꯡꯗ ꯏꯕꯥꯅꯤꯒꯤ ꯔꯤꯂꯦꯁꯟꯁꯤꯞꯇ ꯑꯀꯥꯏꯕ ꯂꯥꯛꯀꯅꯤ, ꯆꯦꯈꯥꯏꯕ ꯂꯥꯛꯀꯅꯤ, ꯀ꯭ꯔꯦꯛ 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 ꯂꯥꯎꯔꯛꯀꯅꯤ꯫ ꯑꯗꯨꯒ ꯅꯪ ꯀꯔꯤ ꯇꯧꯒꯅꯤ, ꯍꯥ? ꯑꯗꯨꯒ ꯅꯪ ꯈꯥꯡꯕ ꯉꯝꯒꯗ꯭ꯔꯥ? ꯑꯗꯨꯅ ꯏꯕꯥꯅꯤꯒꯤ ꯔꯤꯂꯦꯁꯟꯁꯤꯞ ꯅꯨꯡꯉꯥꯏꯅ ꯂꯩꯔꯤꯕꯁꯦ ꯑꯁꯤ ꯀ꯭ꯔꯦꯛ ꯀ꯭ꯔꯦꯛ ꯂꯥꯎꯗꯅꯕꯒꯤꯗꯃꯛꯇ ꯅꯪꯅ ꯒꯣꯝ ꯇꯩꯁꯤꯟꯕꯤꯌꯨ꯫ ꯇꯥꯃꯣ, ꯑꯩ ꯇꯥꯃꯣꯒꯤ ꯃꯒꯨꯟ ꯐꯖꯅ ꯈꯪꯉꯦ ꯇꯥꯃꯣ꯫ ꯇꯥꯃꯣ ꯑꯗꯨꯝꯅ ꯇꯧꯔꯣꯏ ꯑꯩ ꯈꯪꯉꯦ꯫ ꯑꯩ ꯇꯥꯃꯣꯕꯨ ꯊꯃꯣꯏ ꯁꯦꯡꯅ 100% ꯊꯥꯖꯩꯌꯦ ꯇꯥꯃꯣ꯫ ꯑꯗꯨꯅ ꯃꯥꯅ ꯑꯩꯈꯣꯏꯒꯤ ꯃꯔꯛꯇ ꯆꯪꯕ ꯉꯝꯃꯣꯏ ꯇꯥꯃꯣ꯫ ꯎꯅꯔꯁꯤ ꯇꯥꯃꯣ, ꯀꯩꯁꯨ ꯈꯜꯂꯨꯅꯨ ꯇꯥꯃꯣ꯫ ꯑꯈꯠꯄꯤꯗꯨꯒꯤ ꯃꯋꯥ ꯂꯧꯔꯨꯅꯨ ꯇꯥꯃꯣ꯫ ꯀꯤꯔꯨꯅꯨ ꯇꯥꯃꯣ꯫ ꯐꯔꯦ, ꯅꯪ ꯑꯗꯨ ꯌꯥꯝꯅ ꯍꯥꯏꯔꯕꯅꯤꯅ ꯑꯩ ꯁꯣꯏꯗꯅꯃꯛꯀꯤꯗꯤ ꯑꯃꯨꯛꯇꯪꯗꯤ ꯎꯅꯔꯒꯅꯤ꯫ ꯑꯗꯨꯕꯨ ꯃꯇꯨꯡꯗꯗꯤ ꯑꯅꯤꯔꯛ ꯁꯨꯅ ꯍꯥꯏꯔꯨꯔꯒꯅꯨꯀꯣ꯫ Please, don't, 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 don't. ꯏꯇꯥ, ꯇꯨ, ꯑꯩꯈꯣꯏ ꯇꯥꯃꯣꯗꯣ ꯁꯤꯅꯤ, ꯇꯥꯃꯣ ꯂꯣꯌꯔ ꯉꯥꯟꯕ꯫ ꯒꯨꯗ ꯏꯚꯤꯅꯤꯡ, ꯇꯥꯃꯣ꯫ ꯃꯁꯛꯁꯨ ꯌꯥꯝ ꯐꯖꯩ, ꯑꯗꯨꯒ ꯀꯣꯏꯗꯨꯁꯨ ꯌꯥꯝ ꯐꯖꯕ ꯍꯥꯏꯇꯥꯔꯦ, ꯑꯗꯨꯒ ꯇꯦꯇꯨꯗꯣ ꯑꯁ, ꯁꯥꯒꯠꯅꯔꯒ ꯌꯥꯝꯅ ꯐꯖꯕꯗꯣ꯫ ꯑꯩꯗꯤ ꯇꯦꯇꯨꯁꯦ ꯌꯥꯝ ꯄꯥꯝꯃꯦ꯫ ꯇꯦꯇꯨ ꯌꯦꯛꯄꯗꯤ ꯑꯩꯈꯣꯏ ꯃꯥꯅ ꯌꯥꯝ ꯁꯥꯎꯋꯦ, ꯑꯗꯨꯅ ꯑꯩꯅꯅꯦ ꯇꯦꯇꯨꯁꯦ ꯌꯦꯛꯇꯕꯩ ꯃꯍꯨꯠꯇ ꯐꯨꯔꯤꯠꯇ ꯑꯣꯏꯅ ꯃꯔꯥꯡꯅꯔꯕ ꯑꯃ ꯁꯦꯠꯂꯕꯗꯣ, ꯂꯤꯠꯂꯕꯗꯣ꯫ ꯑꯗꯨꯒꯤ ꯋꯥꯅꯦ, ꯇꯥꯃꯣ꯫ You are so hot. Thank you so much, thank you so much. Nice to meet you, nice to meet you. ꯌꯥꯝꯅ ꯑꯐꯕ ꯃꯤ ꯃꯥꯜꯂꯤ ꯅꯪꯗꯤ꯫ ꯃꯤ ꯃꯥꯜꯂꯤ ꯑꯗꯨ꯫ ꯃꯄꯥꯟꯗ ꯑꯗꯨꯝ ꯂꯦꯞꯅ ꯋꯥꯔꯤ ꯁꯥꯟꯅ ꯂꯩꯗꯣꯏ ꯁꯔꯨꯛ ꯃꯅꯨꯡꯗ ꯆꯪꯉꯒ ꯋꯥꯔꯤ ꯁꯥꯟꯅꯔꯨꯔꯣ, ꯇꯨꯃꯤꯟꯅ ꯐꯝꯂꯒ꯫ ꯑꯩꯗꯣ ꯊꯕꯛ ꯌꯥꯝ ꯂꯩꯌꯦ, ꯊꯕꯛ ꯁꯨꯔꯨꯒꯦ꯫ ꯏꯇꯥ, ꯂꯩꯃꯤꯟꯅꯔꯝꯃꯨꯀꯣ ꯇꯥꯃꯣꯒ꯫ ꯀꯔꯤꯅꯣꯅꯦ ꯕꯤꯅꯥ, ꯅꯪ ꯉꯥꯡꯉꯤꯗꯣ ꯀꯔꯤꯅꯣ? ꯑꯁ, ꯅꯪꯒꯤ ꯅꯨꯄꯥꯁꯤꯕꯨ ꯑꯩꯒ ꯊꯝꯃꯝꯃꯒ ꯆꯠꯈꯤꯒꯦ ꯍꯥꯏꯁꯤꯕꯨ ꯅꯪ ꯌꯥꯎꯗꯕꯤ ꯑꯩꯒ ꯃꯥꯒ ꯄꯨꯟꯅ ꯐꯝꯍꯧꯕ ꯍꯥꯏꯕꯁꯦ ꯅꯠꯇꯦ꯫ ꯑꯩꯕꯨꯗꯤ ꯑꯩ ꯑꯣꯏꯔꯦ, ꯅꯪꯒ ꯄꯤꯛꯏꯉꯩꯗꯒꯤ ꯆꯥꯏꯜꯍꯨꯗ ꯐ꯭ꯔꯦꯟ ꯑꯣꯏꯔꯦꯀꯣ, ꯃꯆꯥ ꯃꯆꯥ ꯑꯣꯏꯔꯦ꯫ ꯑꯗꯨꯕꯨ ꯑꯩꯅꯗꯤ ꯅꯪꯉꯣꯟꯗ ꯆꯤꯠ ꯇꯧꯔꯝꯒꯅꯤ ꯍꯥꯏꯕꯒꯤ, ꯑꯗꯨ ꯑꯣꯏꯔꯒꯁꯨ ꯁꯤꯆꯨꯋꯦꯁꯟ ꯑꯦꯟ ꯀꯟꯗꯤꯁꯟ ꯍꯥꯏꯕꯁꯦ ꯃꯁꯥꯅ ꯇꯥꯔꯛꯄ ꯇꯥꯕꯅꯦ꯫ ꯍꯥꯏꯕꯗꯤ ꯑꯇꯣꯞꯄ ꯅꯨꯄꯤ ꯑꯣꯏꯔꯕ ꯇꯥꯔꯦ ꯈꯜꯂꯣꯕ ꯅꯪꯅꯀꯣ꯫ ꯑꯗꯣ ꯅꯪ ꯅꯨꯄꯥꯗꯣ, ꯍꯥꯏꯕꯗꯤ ꯅꯨꯄꯥꯁꯦ ꯅꯨꯄꯤ ꯑꯇꯣꯞꯄꯒ ꯊꯅꯝꯃꯣꯏꯁꯤꯕꯨ ꯅꯪꯕꯨ ꯀꯩꯅꯣ ꯁꯣꯅꯣ ꯆꯨꯕ꯭ꯔꯣ? ꯑꯁ ꯏꯇꯥ, I'm so free, I'm so free, frank and free. ꯍꯥꯏꯕꯗꯤ ꯑꯩ ꯐ꯭ꯔꯤꯅꯤ ꯍꯥꯏꯕ꯫ ꯑꯩꯗꯤ ꯑꯩꯗꯣ ꯃꯤꯒꯤ ꯑꯗꯨꯃꯥꯏꯅ ꯈꯟꯖꯤꯟꯅ ꯑꯣꯚꯔ ꯊꯤꯡꯀꯔ ꯑꯦꯟ ꯑꯣꯚꯔ ꯊꯤꯡꯀꯤꯡ ꯇꯧꯕꯁꯦ, ꯀꯩꯅꯣꯅꯦ? It's not my cup of tea. So, ꯂꯩꯔꯝꯃꯨ, ꯇꯥꯃꯣ, ꯂꯩꯔꯝꯃꯨ꯫ ꯇꯥꯃꯣ, ꯅꯪꯗꯤ ꯀꯩꯀꯩ ꯊꯕꯛ ꯇꯧꯒꯦ? ꯍꯥꯏꯕꯗꯤ ꯅꯪꯒꯤ qualification and what do you do? ꯑꯩꯗꯤ ꯀꯩꯁꯨ ꯑꯆꯧꯕ ꯊꯕꯛꯄꯨꯗꯤ ꯇꯧꯗꯦ, ꯑꯗꯨ ꯑꯣꯏꯇꯥꯔꯒꯁꯨ ꯑꯩ ꯄꯩꯁꯥ ꯌꯥꯝꯅ ꯄꯥꯏ ꯍꯥꯏꯕ ꯇꯥꯔꯦ꯫ ꯑꯩꯗꯤ ꯏꯪꯂꯤꯁ ꯂꯣꯟꯕ ꯅꯨꯄꯤꯁꯦ ꯌꯥꯝꯅ ꯄꯥꯝꯖꯩ, ꯑꯗꯨꯅ ꯑꯩ ꯑꯩꯒꯤ ꯅꯨꯄꯤꯗꯣ, ꯍꯥꯏꯕꯗꯤ ꯕꯤꯅꯥꯗꯣ ꯑꯩꯅ ꯇꯥꯛꯄꯤꯔꯤ ꯏꯪꯂꯤꯁ, ꯍꯥꯏꯕꯗꯤ ABCD ꯃꯥ ꯍꯩꯇ꯭ꯔꯤ, ꯑꯗꯨꯅ ꯑꯩ ꯇꯥꯛꯄꯤꯔꯤ꯫ ꯑꯗꯣ ꯑꯩ ꯄꯩꯁꯥꯗꯤ ꯌꯥꯝꯅ ꯄꯥꯏ꯫ I have money so much and I have much money, many more money. ꯍꯥ? ꯕꯤꯅꯥꯗꯣ ꯍꯧꯖꯤꯛ ꯐꯥꯎꯕ ABCD ꯍꯩꯇ꯭ꯔꯤ ꯍꯥꯏꯕ? ꯑꯁ, ꯃꯥꯗꯤ ꯅꯔꯁꯔꯤꯗ ꯃꯥꯁꯝꯗ ꯅꯝꯖꯅ ꯇꯝꯒꯗꯕꯅꯦ꯫ ꯑꯗꯨꯛ ꯌꯥꯝ ꯆꯥꯎꯈꯠꯇꯕ ꯕꯤꯅꯥ꯫ Oh my God, Bina is so uncivilized people. ꯀꯩꯗꯧꯅꯤ? ꯑꯩꯒꯤ ꯏꯔꯥꯏꯕꯛꯇ ꯇꯝꯂꯨꯕꯅꯤꯅ ꯂꯧꯗꯕꯗꯤ ꯌꯥꯗ꯭ꯔꯦꯅ ꯈꯜꯂꯦ꯫ ꯀꯩꯒꯤꯅꯣ ꯍꯥꯏꯗꯤ ꯑꯩꯗꯤ ꯂꯣꯌꯦꯜ ꯑꯣꯏꯅ ꯂꯩꯕꯅꯤꯅ꯫ ꯑꯁ ꯇꯥꯃꯣ, ꯍꯧꯖꯤꯛꯀꯥꯟꯗꯤ ꯂꯣꯌꯦꯜ ꯂꯩꯕꯁꯦ ꯍꯥꯔꯠ ꯕ꯭ꯔꯦꯛ ꯌꯥꯝ ꯇꯧꯕꯅꯤꯗ꯫ ꯍꯥꯏꯕꯗꯤ ꯊꯃꯣꯏ ꯀꯥꯏꯔꯒ ꯇꯨꯝꯕ ꯌꯥꯗꯅꯕꯒꯤ ꯊꯕꯛꯅꯤ꯫ ꯂꯣꯌꯦꯜ ꯂꯩꯔꯨꯅꯨ ꯇꯥꯃꯣ, ꯗꯤꯄ꯭ꯔꯦꯁꯟ ꯆꯠꯅꯕꯅꯤ, ꯅꯨꯃꯤꯗꯥꯡ ꯇꯨꯝꯗꯅꯕꯅꯤ꯫ ꯑꯗꯨꯏ ꯁꯔꯨꯛꯅꯦ, ꯇꯥꯃꯣ, ꯑꯐꯕ ꯅꯨꯄꯤ ꯑꯃ ꯊꯤꯔꯒꯅꯦ, ꯅꯪꯅ ꯄꯥꯝꯖꯕ, ꯅꯪꯒꯤ, ꯍꯥꯏꯕꯗꯤ ꯅꯪꯒꯤ ꯀꯦꯄꯦꯕꯜ ꯑꯣꯏꯕ ꯅꯨꯄꯤ ꯑꯃ ꯊꯤꯔꯒꯅꯦ, ꯀꯣꯛ ꯍꯦꯛ ꯂꯩꯊꯣꯛꯎ ꯍꯥꯏꯕ ꯇꯥꯔꯦ꯫ ꯍꯧꯖꯤꯛꯀꯥꯟ ꯂꯣꯌꯦꯜ ꯑꯣꯏꯔꯤꯅꯤ, ꯂꯣꯌꯦꯜ ꯑꯣꯏꯔꯤꯅꯤ ꯍꯥꯏꯅ ꯄꯥꯊꯤ ꯈꯣꯝꯊꯤꯗꯒꯤ ꯅꯨꯄꯤ ꯑꯃ ꯍꯦꯛ ꯀꯣꯏꯁꯤꯜꯂꯒꯅꯦ, ꯊꯥꯗꯣꯛꯅꯕ ꯌꯥꯗꯕ, ꯍꯥꯏꯕꯗꯤ ꯑꯩꯈꯣꯏꯒꯤ ꯅꯛꯁꯤꯟꯅꯔꯒ, ꯍꯥꯏꯕꯗꯤ ꯆꯤꯡꯊꯣꯛꯅ ꯌꯥꯗꯕꯤ ꯃꯑꯣꯡꯗ ꯂꯩꯕꯗꯣ, ꯑꯗꯨꯗꯤ ꯇꯧꯔꯛꯀꯅꯨ꯫ ꯑꯩꯗꯤ ꯌꯥꯝꯅ ꯆꯥꯎꯈꯠꯄ ꯂꯝꯗꯩ ꯂꯥꯛꯄꯅꯤꯅꯅꯦ, ꯌꯦꯡꯅꯤꯡꯗꯕ꯫ ꯅꯪꯅ ꯆꯥꯎꯈꯠꯄ ꯂꯝ, ꯆꯥꯎꯈꯠꯄ ꯂꯝ ꯍꯥꯏꯁꯦ ꯀꯥꯏꯗꯒꯤꯅꯣ ꯅꯪ ꯂꯥꯛꯏꯁꯤꯕꯣ? ꯄꯥꯀꯤꯁꯇꯥꯟꯗꯒꯤ, ꯄꯥꯀꯤꯁꯇꯥꯟꯗꯩ ꯂꯥꯛꯄꯅꯦ꯫ ꯑꯁ, ꯑꯗꯨꯗꯤ ꯌꯥꯝ ꯇꯜꯂꯤꯍꯦ꯫ ꯏꯟꯗꯤꯌꯥꯒ ꯄꯥꯀꯤꯁꯇꯥꯟꯒꯗꯤ ꯌꯦꯛꯅꯕꯅꯤ ꯀꯩꯅꯣ꯫ ꯑꯗꯨ ꯑꯣꯏꯔꯁꯨ ꯀꯩꯗꯧꯔꯒꯦ? ꯃꯄꯥꯟ ꯍꯥꯏꯕꯗꯨꯗꯤ ꯃꯄꯥꯟꯅꯤ, ꯑꯦꯕ꯭ꯔꯣꯗ ꯍꯥꯏꯕꯁꯤꯗꯤ ꯑꯦꯕ꯭ꯔꯣꯗꯅꯤ ꯑꯗꯨꯝ꯫ ꯑꯁ, ꯇꯥꯃꯣ! ꯋꯥ ꯌꯥꯝ ꯉꯥꯡꯅꯤꯡꯗꯦ꯫ ꯇꯥꯃꯣ, ꯑꯩꯒꯤ ꯅꯝꯕꯔꯁꯦ ꯏꯁꯜꯂꯨ꯫ 8991110081132999222222꯫ ꯉꯥꯏꯈꯣꯅꯦ, ꯉꯥꯏꯈꯣꯅꯦ꯫ ꯅꯝꯕꯔ ꯃꯁꯤꯡꯗꯣ ꯍꯦꯟꯈ꯭ꯔꯦꯅꯦ꯫ ꯍꯩꯃꯥ ꯇꯥꯃꯣ, ꯀꯩꯅꯣꯅꯦ? ꯏꯟꯗꯤꯌꯥꯒꯤ ꯅꯝꯕꯔ ꯃꯁꯤꯡ 10 ꯁꯨꯔꯝꯕꯁꯦ, ꯑꯗꯨꯕꯨ ꯄꯥꯀꯤꯁꯇꯥꯟꯒꯤ ꯅꯝꯕꯔꯗꯤ ꯐꯅ ꯌꯥꯝꯃꯤ꯫ ꯉꯝꯃꯔꯣꯏ, ꯀꯃꯥꯏꯅ ꯇꯧꯅꯤ ꯁꯤꯗꯤ? ꯅꯣꯏꯁꯦ ꯇꯥꯛꯅꯕ ꯌꯥꯝ ꯋꯥꯏꯅꯦ꯫ ꯑꯗꯨꯗꯤ ꯌꯥꯝ ꯅꯨꯡꯉꯥꯏꯖꯥꯠꯅꯤꯅꯦ꯫ ꯑꯗꯣ ꯑꯩ ꯅꯪꯒꯤ ꯅꯝꯕꯔꯁꯦ ꯁꯣꯏꯗꯅ ꯁꯦꯚ ꯇꯧꯔꯒꯦꯀꯣ꯫ ꯑꯩꯅ ꯀꯣꯜ ꯇꯧꯔꯛꯄ ꯈꯨꯗꯤꯡꯒꯤ ꯅꯪ ꯄꯥꯏꯌꯨꯀꯣ꯫ ꯄꯥꯏꯔꯛꯀꯅꯤ ꯇꯥꯃꯣ, ꯑꯗꯨꯒꯤꯗꯃꯛꯇꯗꯤ ꯋꯥꯔꯨꯒꯅꯨ ꯍꯥꯏꯕ꯫ ꯉꯥꯏꯈꯣ, ꯅꯪ ꯅꯨꯄꯥ ꯏꯇꯥ, ꯏꯇꯥ, ꯑꯩꯒꯤ ꯅꯨꯄꯥꯗꯣ, ꯑꯩꯒꯤ ꯇꯥꯃꯣ ꯂꯣꯌꯦꯜꯗꯣ, ꯃꯥ ꯀꯩꯕꯨ ꯃꯦꯁꯦꯖ ꯇꯧꯔꯛꯇ꯭ꯔꯤ, ꯀꯣꯜ ꯇꯧꯔꯛꯄ ꯀꯥꯎꯔꯤꯕ꯫ ꯑꯩꯕꯨ ꯅꯣꯡꯃꯇ ꯑꯩꯒꯤ ꯈꯣꯟꯖꯦꯜꯁꯦ ꯇꯥꯗ꯭ꯔꯕꯗꯤ ꯃꯥ ꯍꯤꯡꯕ ꯉꯝꯂꯣꯏ ꯍꯥꯏꯅ ꯍꯥꯏꯔꯝꯕꯗꯣ ꯍꯥꯏꯈꯤꯕꯗꯥꯏ ꯃꯥꯅ? ꯃꯥ ꯀꯩꯕꯨ ꯀꯣꯜ ꯇꯧꯔꯛꯇ꯭ꯔꯤ, ꯏꯇꯥ? ꯍꯩꯃꯥ, ꯀꯩ ꯋꯥꯅꯣ ꯍꯥꯏꯁꯤꯕꯣ? ꯂꯋꯥꯏꯒꯤ ꯁꯝꯁꯦ ꯆꯞ-ꯆꯞ ꯌꯨꯡꯂꯦ ꯅꯪꯒꯤ ꯋꯥꯍꯩꯁꯤꯡꯁꯦ ꯇꯥꯕꯗ꯫ ꯑꯗꯨꯅꯅꯦ ꯑꯩꯅ ꯍꯟꯖꯤꯟ ꯍꯟꯖꯤꯟ ꯍꯥꯏꯈꯤꯕꯗꯣ, ꯅꯨꯡꯁꯤꯅꯕ ꯍꯩꯔꯨꯅꯨ ꯏꯇꯥ꯫ ꯀꯥꯏꯅ ꯊꯣꯛꯂꯨ, ꯅꯪꯒꯤ ꯅꯨꯄꯥꯗꯣ ꯑꯩ ꯀꯣꯏꯔꯒꯦ꯫ ꯀꯔꯤ? ꯀꯩ ꯍꯥꯏꯕ ꯅꯪꯒꯤꯗꯣ? ꯅꯪ ꯑꯩꯅ ꯅꯨꯡꯉꯥꯏꯇꯕꯁꯦ ꯎꯔꯒ ꯅꯪ ꯅꯨꯡꯉꯥꯏꯔꯤꯕ꯭ꯔꯣ? ꯍꯥ? ꯑꯩꯅ ꯆꯥꯛꯂꯤꯕꯁꯦ ꯎꯔꯒ ꯅꯪ ꯍꯔꯥꯎꯔꯤꯕ꯭ꯔꯥꯕ? ꯀꯥꯏꯅ ꯊꯣꯛꯂꯣ ꯀꯣꯏꯅꯔꯒꯦ ꯀꯥꯏꯅ꯫ ꯑꯗꯨꯒꯨꯝꯕ ꯅꯃꯥꯏ ꯊꯥꯕ, ꯅꯃꯥꯏ ꯏꯀꯥꯏ ꯅꯥꯏꯗꯕ ꯋꯥꯍꯩ ꯋꯥꯇꯥꯗꯣ ꯇꯧꯔꯛꯀꯅꯨ ꯑꯩꯉꯣꯟꯗ, ꯈꯪꯉꯦꯗꯅ? ꯑꯩꯒꯤ ꯅꯨꯄꯥ ꯃꯨꯟꯕ ꯌꯥꯔꯣꯏ꯫ ꯑꯣ, ꯏꯆꯦ꯫ ꯏꯁꯩꯒꯤ ꯋꯥꯍꯟꯊꯣꯛꯁꯤꯗꯤ ꯐꯖꯅ ꯂꯧꯁꯤꯟꯕꯤꯔꯝꯃꯦꯅꯦ꯫ ꯑꯗꯨꯁꯨ ꯀꯩ ꯀꯥꯟꯅꯅꯤ? Fact, real fact is the fact, okay? ꯑꯗꯨꯝ ꯑꯦꯛꯁꯦꯞ ꯇꯧꯕ ꯇꯥꯕꯅꯤ ꯅꯪꯅ꯫ ꯅꯪ ꯅꯨꯄꯥꯗꯣ ꯑꯩꯉꯣꯟꯗ ꯀꯦꯜꯂꯦ, ꯈꯪꯉꯦꯗꯅ? ꯑꯩꯗꯤ ꯑꯦꯕ꯭ꯔꯣꯗꯇꯒꯤ ꯂꯥꯛꯄꯅꯤꯅ ꯀꯅꯥꯅ ꯅꯪꯅ ꯅꯪ ꯅꯨꯄꯥꯗꯨꯒ ꯄꯨꯟꯅ ꯔꯦꯁꯇꯨꯔꯦꯟꯇꯗ ꯊꯅꯝꯃꯣ ꯍꯥꯏꯒꯦ? ꯅꯪꯒꯤ ꯅꯔꯥꯜꯅꯦ, ꯅꯪꯒꯤ ꯅꯔꯥꯜꯅꯦ꯫ I don't know, I don't care, whatever. ꯂꯣꯏ ꯊꯣꯛꯂꯦꯗꯅ ꯁꯤꯗꯤ, ꯂꯣꯏ ꯊꯣꯛꯇꯣꯛꯑꯦꯕ ꯁꯤꯗꯤ꯫ ꯑꯩꯅ ꯆꯤꯡꯅꯔꯝꯕ, ꯑꯩꯅ ꯈꯜꯂꯝꯕ ꯋꯥꯈꯜ ꯄꯨꯝꯅꯃꯛ ꯑꯆꯨꯝꯕ ꯑꯣꯏꯅ ꯑꯣꯏꯔꯝꯃꯦ꯫ ꯑꯩꯅꯗꯤ ꯏꯇꯥꯗ ꯑꯩꯒꯤ ꯅꯨꯡꯉꯥꯏꯇꯕꯁꯦ ꯂꯩꯕꯕꯨ, ꯏꯇꯥꯅ ꯃꯦꯟ ꯔꯤꯖꯟꯁꯦ ꯑꯣꯏꯅ ꯂꯩꯔꯝꯃꯦꯅꯦ꯫ ꯃꯦꯟ ꯄꯣꯠꯁꯤꯗꯤ ꯏꯇꯥꯅꯤꯅꯦ, ꯏꯇꯥꯅꯤꯅꯦ ꯄꯣꯠꯆꯥꯎꯕꯤ ꯀꯥꯔ ꯂꯩꯔꯝꯃꯤꯁꯦ꯫ ꯀꯩꯗꯧꯔꯒꯦ? ꯀꯩꯗꯧꯔꯒꯦ? ꯍꯥ? ꯃꯣꯔꯦꯗꯒꯤ ꯍꯥꯞꯈ꯭ꯔꯕꯤꯅꯤ ꯈꯪꯉꯦꯗꯅ? ꯅꯪꯒꯤꯗꯤ ꯂꯩꯖꯗꯕ ꯅꯠꯇ꯭ꯔꯣ? Oh my God! ꯑꯩ ꯋꯥꯁꯦ ꯁꯦꯔꯥꯟ ꯇꯨꯔꯥꯟ ꯉꯥꯡꯅꯅꯤꯡꯗꯦ꯫ ꯅꯪ ꯆꯥꯎꯈꯠꯇꯕꯤ, ꯆꯥꯎꯈꯠꯇꯕꯤ! ꯑꯗꯨꯒꯨꯝꯕ ꯋꯥꯈꯜ, ꯅꯪ ꯅꯨꯄꯥꯗꯨꯅ ꯑꯩꯉꯣꯟꯗ ꯀꯦꯜꯂꯦ, ꯅꯪ ꯅꯨꯄꯥꯗꯨꯅ ꯑꯩꯉꯣꯟꯗ ꯉꯥꯎꯔꯦ꯫ ꯑꯩꯒꯤ ꯏꯔꯥꯜꯔꯣ? ꯑꯩꯒꯤ ꯏꯔꯥꯜꯔꯣ? ꯐꯖꯔꯨꯕ ꯑꯩꯒꯤ ꯏꯔꯥꯜꯔꯣ ꯍꯥꯏꯃꯤ? ꯑꯁ, ꯁꯛꯇꯥ ꯄꯨꯗꯥꯗꯨꯒ꯫ ꯍꯥꯃꯦꯡ ꯑꯁꯤꯕꯤ ꯃꯥꯜꯂꯦ, ꯍꯥꯃꯦꯡ ꯑꯁꯤꯕꯤ꯫ ꯇꯥꯃꯣ, ꯄꯀꯧꯔꯥ ꯃꯨꯟꯗꯕꯤꯗꯣ ꯉꯔꯥꯡ ꯅꯨꯡꯗꯥꯡꯗꯤ ꯀꯞꯁꯤꯟꯅꯗꯅ ꯂꯥꯎꯁꯤꯟꯅꯗꯅ ꯌꯥꯝ ꯇꯧꯔꯝꯃꯦ꯫ ꯑꯗꯨꯒ ꯑꯩꯅ ꯂꯣꯏꯅꯃꯛ ꯂꯤꯁꯥꯡ ꯁꯦꯡꯉꯦ ꯍꯥꯏꯈ꯭ꯔꯕꯅꯤ꯫ ꯍꯧꯖꯤꯛ ꯏꯕꯥꯅꯤꯒꯤ ꯂꯝꯕꯤꯗꯅꯦ ꯃꯥ ꯂꯥꯛꯑꯔꯣꯏꯗꯧꯅꯤ ꯍꯧꯖꯤꯛꯇꯤ꯫ ꯅꯪ ꯍꯥꯏꯈ꯭ꯔꯕꯣ? ꯑꯗꯨꯅꯤꯅꯦ, ꯑꯩꯅ ꯉꯝꯗꯕ ꯊꯕꯛꯅꯤ ꯅꯪꯅ ꯇꯧꯔꯝꯃꯤꯁꯦ ꯉꯁꯤꯗꯤ꯫ ꯇꯥꯃꯣ, ꯑꯩꯒꯤ ꯑꯦꯛꯁꯇꯨꯅꯗꯤ ꯈꯜꯂꯤꯕ ꯑꯩꯁꯦ ꯏꯪꯂꯤꯁ ꯍꯩꯇꯕꯤ ꯑꯟꯁꯤꯚꯤꯂꯥꯏꯁ ꯄꯤꯄꯜꯅꯦ ꯍꯥꯏꯅ꯫ ꯕꯠ ꯃꯥ ꯈꯪꯗꯦꯌꯦ, ꯑꯩꯗꯤ ꯇꯥꯃꯣꯗ ꯀꯨꯏꯔꯦ ꯆꯍꯤ 2 ꯂꯧꯅ ꯀꯣꯔꯁ ꯇꯝꯂꯤꯕꯁꯦ, ꯏꯪꯂꯤꯁ ꯁ꯭ꯄꯤꯀꯤꯡꯒꯤ ꯀꯣꯔꯁ꯫ ꯑꯗꯨꯅ ꯑꯩꯗꯤ ꯍꯧꯖꯤꯛ ꯒ꯭ꯔꯥꯃꯔꯁꯨ ꯍꯩꯔꯦ, ꯔꯥꯏꯝꯁꯨ ꯍꯩꯔꯦ, 1 2 3 ꯂꯣꯏꯅꯁꯨ ꯏꯪꯂꯤꯁ ꯁ꯭ꯄꯦꯂꯤꯡꯒ ꯂꯣꯏꯅꯅ ꯍꯩꯔꯕꯅꯦ꯫ ꯑꯗꯨꯒꯤ ꯃꯊꯛꯇ ꯃꯥꯅꯗꯤ ꯈꯜꯂꯤ ꯑꯩꯁꯦ ꯀꯞꯆꯗꯅ ꯅꯨꯡꯉꯥꯏꯇꯗꯅ, "ꯑꯣ, ꯑꯩ ꯅꯨꯄꯥ ꯀꯥꯏꯅꯔꯕꯤꯅꯦ" ꯍꯥꯏꯅ ꯂꯩꯔꯝꯒꯅꯤ ꯍꯥꯏꯅ꯫ ꯑꯗꯣ ꯃꯥꯗꯤ ꯈꯪꯗꯤꯌꯦ, ꯑꯩꯒꯤ ꯁꯛꯇꯥ ꯊꯤ ꯂꯤꯟ ꯃꯥꯟꯕꯤ ꯏꯃꯥꯟꯅꯕꯤꯗꯣ ꯃꯉꯣꯟꯗ ꯁꯤꯟꯖꯜꯂꯝꯃꯒ ꯑꯩꯅ ꯇꯥꯃꯣꯒ ꯑꯃꯦꯔꯤꯀꯥꯗ ꯆꯠꯄꯒꯤ ꯚꯤꯖꯥꯒ ꯁꯦꯝꯂꯨꯔꯦ ꯍꯥꯏꯕꯁꯦ ꯃꯥꯗꯤ ꯈꯪꯗꯤꯌꯦ꯫ ꯑꯩꯁꯦ ꯃꯥꯡꯖꯔꯦꯗꯅ, ꯃꯥꯒꯤꯗꯤ ꯃꯥꯡꯖꯔꯦ꯫ ꯑꯗꯨꯅꯦ, ꯑꯗꯨꯅꯦ, ꯃꯥꯗꯤ ꯂꯣꯁ ꯑꯣꯏꯔꯦ, ꯃꯥꯗꯤ ꯂꯣꯁ ꯑꯣꯏꯔꯦ꯫ ꯑꯩꯒꯤꯗꯤ ꯄ꯭ꯔꯣꯐꯤꯠ ꯑꯣꯏꯔꯦ꯫